ꯃꯍꯩꯔꯣꯏꯁꯤꯡꯅ ꯑꯩꯈꯣꯏꯒꯤ ꯇꯨꯡꯂꯝꯆꯠꯀ ꯂꯁꯤ ꯄꯥꯎꯖꯦꯜ ꯄꯨꯕ ꯃꯤꯐꯝ ꯄꯥꯡꯊꯣꯛꯈ꯭ꯔꯦ꯫ ꯃꯤꯐꯝ ꯅꯠꯇ꯭ꯔꯒ ꯔꯦꯂꯤ ꯂꯩ ꯍꯥꯏꯔꯕꯗꯤ ꯁꯨꯇꯤ ꯊꯥꯗꯣꯛꯄ ꯁ꯭ꯀꯨꯜ ꯌꯥꯎꯔꯦ꯫ ꯅꯣꯅꯦ꯫ ꯑꯩꯈꯣꯏꯒꯤ ꯇꯨꯡꯂꯝꯆꯠꯀ ꯂꯁꯤ ꯍꯥꯏꯕ ꯄꯥꯎꯖꯦꯜ ꯄꯤꯕ ꯃꯍꯩꯔꯣꯏꯁꯤꯡꯒꯤ ꯃꯤꯐꯝ ꯑꯃ ꯃꯍꯩꯔꯣꯏ ꯂꯨꯞ ꯇꯔꯨꯛꯅ ꯁꯤꯟꯗꯨꯅ ꯉꯔꯥꯡ ꯈꯨꯃꯟ ꯂꯝꯄꯥꯛꯇ ꯄꯥꯡꯊꯣꯛꯈ꯭ꯔꯦ꯫ ꯃꯤꯐꯝ ꯑꯗꯨꯒ ꯃꯔꯤ ꯂꯩꯅꯅ DMU Department of Political Scienceꯀꯤ associate professor doctor Arambam ꯅꯣꯅꯤꯅ ꯍꯥꯏ, ꯁ꯭ꯀꯨꯜꯗ ꯂꯥꯏꯔꯤꯛ ꯇꯝꯕꯒꯤ ꯃꯊꯛꯇ ꯀꯔꯝꯕ ꯂꯩꯉꯥꯛ ꯑꯃꯗꯤ ꯀꯔꯝꯕ ꯂꯩꯕꯥꯛꯅ ꯐꯩ ꯍꯥꯏꯕꯁꯤ ꯑꯉꯥꯡꯁꯤꯡꯗꯁꯨ ꯅꯩꯅꯍꯟꯒꯗꯕꯅꯤ꯫ ꯃꯤꯐꯝ ꯅꯠꯇ꯭ꯔꯒ ꯔꯦꯂꯤ ꯂꯩ ꯍꯥꯏꯔꯒꯗꯤ ꯁꯨꯇꯤ ꯊꯥꯗꯣꯛꯄ ꯁ꯭ꯀꯨꯜꯁꯨ ꯌꯥꯎꯋꯦ꯫ ꯑꯗꯨꯒꯨꯝꯕ ꯋꯥꯈꯜꯂꯣꯟ ꯑꯗꯨ ꯂꯩꯔꯕꯗꯤ ꯀꯔꯝꯕ ꯇꯨꯡꯂꯝꯆꯠꯅꯣ ꯑꯩꯈꯣꯏꯅ ꯁꯦꯝꯒꯗꯕ? ꯅꯤꯡꯉꯥꯏꯗꯅ ꯂꯩꯕꯥꯛꯀꯤ ꯏꯔꯥꯡ ꯈꯪꯍꯟꯗꯅ ꯃꯍꯩ ꯇꯝꯂꯤꯉꯩꯗ ꯀ꯭ꯂꯥꯁꯔꯨꯝ ꯑꯗꯨꯁꯨ ꯃꯩ ꯆꯥꯛꯂꯛꯄ ꯌꯥꯏ, ꯀꯥꯎꯕꯤꯒꯅꯨ꯫ ꯏꯁꯥꯒꯤ ꯅꯦꯁꯅꯦꯜ ꯀꯦꯔꯦꯛꯇꯔ ꯑꯃꯗꯤ ꯑꯄꯨꯟꯕꯒꯤ ꯁꯛꯇꯝ ꯀꯟꯁꯤ ꯍꯥꯏꯔꯕꯗꯤ ꯑꯩꯈꯣꯏ ꯑꯃꯅ ꯑꯃ ꯉꯥꯡꯅꯕ ꯇꯥꯕ ꯑꯃꯗꯤ ꯃꯣꯕ ꯀꯜꯆꯔ ꯊꯥꯗꯣꯛꯄ ꯃꯊꯧ ꯇꯥꯏ꯫ ꯃꯍꯩ ꯇꯝꯐꯝ ꯁꯪꯗ ꯁꯨꯞꯅꯒꯤ ꯑꯄꯤꯕ ꯁꯤꯂꯦꯕꯁ ꯑꯗꯨꯈꯛ ꯇꯝꯕꯤꯔꯒ ꯃꯤꯔꯩꯄꯥꯛ ꯅꯨꯡꯁꯤꯕ ꯑꯄꯨꯟꯕꯒꯤ ꯁꯛꯇꯝ ꯁꯥꯒꯠꯄ ꯉꯝꯕ ꯌꯨꯝꯕꯤ ꯑꯃ ꯄꯨꯊꯣꯛꯄ ꯉꯝꯂꯣꯏ꯫ ꯀꯔꯝꯕ ꯂꯩꯉꯥꯛꯅ ꯑꯐꯕ ꯂꯩꯉꯥꯛ ꯁꯦꯝꯕ ꯉꯝꯒꯅꯤ ꯍꯥꯏꯕꯁꯤ ꯌꯨꯝ, ꯂꯩꯀꯥꯏ ꯑꯃꯗꯤ ꯁ꯭ꯀꯨꯜꯗꯒꯤ ꯑꯉꯥꯡꯁꯤꯡꯅ ꯇꯝꯂꯛꯀꯗꯕꯅꯤ꯫ ꯃꯈꯣꯏ ꯆꯍꯤ ꯈꯔꯒꯤ ꯃꯇꯨꯡꯗ ꯑꯩꯈꯣꯏꯒꯤ ꯇꯨꯡꯂꯝꯆꯠꯀꯤ ꯑꯐꯕ ꯌꯨꯝꯕꯤ ꯑꯣꯏꯔꯛꯀꯗꯕ ꯃꯍꯩꯔꯣꯏꯅꯤ꯫ ꯑꯐꯕ ꯂꯩꯉꯥꯛ ꯑꯃ ꯍꯥꯏꯕꯁꯤ ꯃꯥꯂꯪꯗꯒꯤ ꯊꯥꯗꯔꯛꯀꯗꯕ ꯅꯠꯇꯦ ꯍꯥꯏꯈꯤ꯫ ꯃꯅꯤꯄꯨꯔꯒꯤ ꯃꯥꯡꯂꯝꯆꯠ ꯑꯃꯗꯤ ꯇꯨꯡꯂꯝꯆꯠꯀꯤ ꯋꯥꯔꯤꯁꯤꯡ ꯃꯤꯄꯨꯝ ꯇꯤꯡꯅ ꯈꯪꯃꯤꯟꯅꯒꯦ ꯍꯥꯏꯔꯕꯗꯤ ꯅꯩꯅꯕꯗ ꯆꯣꯛꯊꯕ ꯌꯥꯗꯦ꯫ ꯑꯩꯈꯣꯏꯒꯤ ꯃꯥꯡꯂꯝꯆꯠꯇ ꯆꯍꯤ 7 ꯈꯨꯟꯇꯥꯛ ꯂꯥꯟꯁꯤꯕ ꯕ꯭ꯔꯤꯇꯤꯁ ꯂꯣꯏꯂꯝꯗꯒꯤ ꯅꯤꯡꯈꯥ ꯇꯝꯂꯛꯄ ꯑꯁꯤ ꯑꯩꯈꯣꯏꯒꯤ ꯏꯄꯥ ꯏꯄꯨꯁꯤꯡꯅ ꯇꯨꯝꯂꯒ ꯑꯃꯗꯤ ꯃꯈꯣꯏꯒꯤ ꯄꯨꯟꯁꯤꯔꯣꯜ ꯑꯗꯨꯗꯒꯤ ꯅꯥꯊꯩꯔꯒ ꯐꯪꯂꯛꯈꯤꯕ ꯅꯠꯇꯦ꯫ ꯂꯩꯕꯥꯛꯀꯤ ꯆꯤꯔꯕ ꯇꯥꯟꯖꯥꯗ ꯊꯋꯥꯏ ꯊꯥꯕ ꯀꯤꯗ꯭ꯔꯕ ꯃꯇꯝꯗ ꯑꯩꯈꯣꯏꯅ ꯃꯤꯐꯝ ꯐꯝꯂꯒ ꯋꯥꯔꯤ ꯇꯥꯅꯕ ꯇꯜꯂꯕꯗꯤ ꯑꯩꯈꯣꯏꯕꯨ ꯉꯥꯛꯄꯤꯅꯕ ꯂꯩꯔꯣꯏ ꯍꯥꯏꯈꯤ꯫ ꯗꯦꯁꯥꯝꯒꯤ ꯄ꯭ꯔꯁꯤꯗꯦꯟꯠ ꯂꯩꯁꯥꯡꯊꯦꯝ ꯂꯝꯌꯥꯟꯕ ꯃꯤꯇꯩꯅ ꯍꯥꯏ, ꯃꯅꯤꯄꯨꯔ ꯑꯁꯤ ꯁꯤꯡꯅꯕ ꯀꯌꯥꯅ ꯂꯦꯞꯇꯅ ꯊꯦꯡꯅꯗꯨꯅ ꯂꯥꯛꯂꯕ ꯂꯝꯗꯝꯅꯤ꯫ ꯃꯈꯥ ꯇꯥꯔꯛꯄꯗꯁꯨ ꯂꯦꯞꯇꯅ ꯊꯦꯡꯅꯗꯨꯅ ꯂꯥꯛꯀꯅꯤ꯫ ꯁꯤꯡꯅꯔꯛꯄ ꯈꯨꯗꯤꯡꯃꯛ ꯃꯥꯌꯣꯛꯅꯕ ꯉꯝꯅꯕꯒꯤꯗꯃꯛ ꯍꯧꯒꯠꯂꯛꯂꯤꯕ ꯃꯍꯩꯔꯣꯏꯁꯤꯡꯒꯤ ꯃꯐꯝꯗ ꯈꯪꯍꯟꯗꯕ ꯌꯥꯗꯕ ꯀꯌꯥ ꯑꯁꯤ ꯈꯪꯍꯟꯅꯕ ꯄꯥꯡꯊꯣꯛꯄꯅꯤ꯫ ꯍꯧꯖꯤꯛ ꯑꯩꯈꯣꯏꯅ ꯇꯧꯒꯗꯕ ꯊꯕꯛ ꯃꯥꯡꯗ ꯇꯥꯗꯨꯅ ꯂꯩꯔꯤꯕꯁꯤꯡ ꯑꯁꯤ ꯈꯪꯃꯤꯟꯅꯕ ꯃꯊꯧ ꯇꯥꯏ ꯍꯥꯏꯈꯤ꯫ ꯃꯤꯐꯝ ꯑꯗꯨꯗ ꯑꯄꯨꯟꯕ ꯋꯥꯔꯦꯞ ꯃꯥꯄꯜ ꯂꯧꯈꯤ꯫ ꯋꯥꯔꯦꯞꯁꯤꯡ ꯑꯗꯨꯗꯤ ꯉꯁꯤ ꯏꯔꯩꯕꯥꯛꯇ ꯅꯥꯔꯀꯣ ꯇꯦꯔꯣꯔꯤꯁꯁꯤꯡꯅ ꯂꯥꯟꯗꯥꯔꯛꯂꯤꯕ ꯑꯁꯤ ꯃꯥꯏꯊꯤꯕ ꯄꯤꯗꯨꯅ ꯃꯈꯣꯏꯕꯨ ꯃꯔꯨ ꯐꯪꯅ ꯃꯨꯊꯠꯄ, ꯃꯅꯤꯄꯨꯔꯗ ꯅꯦꯁꯅꯦꯜ ꯔꯦꯖꯤꯁꯇꯔ ꯑꯣꯐ ꯁꯤꯇꯤꯖꯦꯟ ꯆꯠꯅꯍꯟꯕ, ꯆꯪꯁꯤꯜꯂꯤꯕ ꯈꯣꯡꯖꯪꯁꯤꯡ ꯍꯦꯟꯅ ꯀꯟꯁꯤꯜꯍꯟꯕ, ꯌꯦꯜꯍꯧ ꯐꯨꯔꯨꯞꯁꯤꯡ ꯀꯟꯕ ꯑꯃꯗꯤ ꯑꯄꯨꯟꯕꯒꯤ ꯁꯛꯇꯝ ꯁꯥꯒꯠꯄꯗ ꯃꯍꯩꯔꯣꯏ ꯑꯩꯈꯣꯏꯅꯁꯨ ꯑꯆꯧꯕ ꯊꯧꯗꯥꯡ ꯂꯧꯕ, ꯃꯅꯤꯄꯨꯔꯒꯤ ꯁꯛꯇꯝꯗ ꯁꯤꯡꯅꯔꯛꯄ ꯈꯨꯗꯤꯡꯃꯛ ꯃꯥꯌꯣꯛꯅꯕꯗ ꯃꯍꯩꯔꯣꯏ ꯑꯩꯈꯣꯏꯅ ꯀꯠꯊꯣꯛꯄꯒ ꯂꯣꯏꯅꯅ ꯊꯧꯗꯥꯡ ꯂꯧꯕ, ꯃꯍꯩꯔꯣꯏꯁꯤꯡꯗ ꯆꯠꯊꯔꯛꯄ ꯇꯦꯔꯣꯔꯤꯁꯠꯀꯤ ꯊꯧꯑꯣꯡ ꯑꯃꯗꯤ ꯁꯦꯀ꯭ꯌꯨꯔꯤꯇꯤ ꯐꯣꯔꯁꯁꯤꯡꯒꯤ ꯀꯥ ꯍꯦꯟꯕ ꯊꯧꯑꯣꯡꯁꯤꯡꯒꯤ ꯃꯥꯌꯣꯛꯇ ꯑꯃꯠꯇ ꯑꯣꯏꯅ ꯂꯦꯞꯃꯤꯟꯅꯕ, ꯇꯨꯡꯒꯤ ꯃꯤꯔꯣꯜꯒꯤꯗꯃꯛ ꯍ꯭ꯌꯨꯃꯦꯟ ꯔꯤꯁꯣꯔꯁ ꯑꯃꯗꯤ ꯅꯣꯂꯦꯖꯀꯤ ꯀꯦꯄꯤꯇꯦꯜ ꯁꯥꯒꯠꯅꯕꯒꯤ ꯃꯍꯩ ꯇꯝꯐꯝ ꯃꯄꯨꯡ ꯐꯥꯅ ꯍꯥꯡꯗꯣꯛꯄꯤꯗꯨꯅ ꯌꯥꯔꯤꯕ ꯃꯈꯩ ꯃꯍꯩ ꯃꯁꯤꯡ ꯇꯝꯕꯗ ꯑꯄꯟꯕ ꯊꯣꯛꯍꯟꯗꯅꯕ ꯍꯣꯠꯅꯕ, ꯏꯔꯩꯄꯥꯛ ꯏꯔꯝꯗꯝꯒꯤ ꯁꯦꯟꯃꯤꯠꯂꯣꯟ ꯐꯒꯠꯍꯟꯗꯨꯅ ꯃꯤꯄꯥꯜ ꯇꯥꯡꯗꯕ ꯈꯨꯟꯅꯥꯏ ꯑꯣꯏꯅꯕ ꯍꯣꯠꯅꯕꯗꯁꯨ ꯃꯍꯩꯔꯣꯏꯁꯤꯡꯅ ꯃꯔꯨꯑꯣꯏꯕ ꯊꯧꯗꯥꯡ ꯂꯧꯕ, ꯋꯥꯔꯦꯞꯁꯤꯡ ꯑꯁꯤ ꯊꯕꯛꯇ ꯃꯄꯨꯡ ꯐꯥꯅ ꯑꯣꯟꯊꯣꯛꯄ ꯉꯝꯅꯕꯒꯤꯗꯃꯛ ꯃꯆꯣꯏ ꯃꯆꯣꯏ ꯇꯥꯔꯤꯕ ꯃꯍꯩꯔꯣꯏꯁꯤꯡ ꯃꯥꯒꯤ ꯃꯥꯒꯤ ꯈꯛꯇꯒꯤ ꯈꯟꯕ ꯑꯈꯨꯕ ꯋꯥꯈꯜ ꯃꯤꯠꯌꯦꯡ ꯊꯥꯗꯣꯛꯅꯗꯨꯅ ꯑꯃꯠꯇ ꯑꯣꯏꯅ ꯄꯨꯟꯁꯤꯟꯗꯨꯅ ꯊꯕꯛ ꯇꯧꯃꯤꯟꯅꯕ ꯍꯥꯏꯕꯁꯤꯅꯤ꯫